ꯂꯟ ꯃꯃꯤꯠꯀ ꯂꯥꯎꯊꯣꯛꯑꯒ ꯌꯦꯡꯉꯤ ꯉꯛꯅ꯫ "ꯑꯦ, ꯆꯦꯟꯕ ꯀꯥꯏꯅ ꯎꯅꯍꯟꯕ ꯐꯥꯎ ꯉꯝꯗꯕꯗꯣ?" ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯄꯥꯔꯤ ꯇꯨꯝꯂꯝꯕꯗꯒꯤ ꯐꯨꯛ ꯍꯧꯒꯠꯂꯛꯏ꯫ ꯂꯟ ꯂꯩꯔꯝꯗꯕꯗꯨꯗ ꯃꯈꯥꯗ ꯄ꯭ꯔꯞ ꯄ꯭ꯔꯞ ꯀꯨꯝꯊꯔꯛꯏ꯫ ꯏꯃꯨꯡꯒꯤ ꯃꯤ ꯀꯅꯥꯁꯨ ꯇꯨꯝꯕ ꯍꯧꯒꯠꯂꯝꯗ꯭ꯔꯤ꯫ ꯀꯥꯗ ꯑꯃꯨꯛ ꯆꯦꯟꯈꯠꯂꯛꯏ꯫ ꯄꯥꯔꯤ ꯐꯃꯨꯡꯗ ꯂꯩꯔꯤꯕ ꯐꯣꯟꯗꯨ ꯂꯥꯝꯃꯒ ꯐꯣꯟ ꯇꯧꯏ꯫ ꯔꯤꯡ ꯆꯠꯂꯒ ꯐꯣꯟꯗꯨ ꯁꯨꯡꯄꯥꯏ ꯄꯥꯏꯔꯛꯇ꯭ꯔꯦ꯫ ꯑꯅꯤꯔꯛ ꯑꯍꯨꯝꯔꯛ ꯇꯧꯕꯅꯤ, ꯑꯗꯨꯝ ꯄꯥꯏꯔꯛꯇ꯭ꯔꯦ꯫ ꯁꯣꯝꯗ ꯂꯟꯁꯨ ꯄꯥꯔꯤꯒꯤ ꯂꯥꯛꯂꯤꯕ ꯐꯣꯟꯗꯨ ꯄꯥꯏꯕꯒꯤ ꯃꯍꯨꯠ ꯁꯥꯏꯂꯦꯟ ꯊꯝꯖꯤꯜꯂꯤ꯫ ꯄꯥꯔꯤ ꯃꯇꯣꯝꯇ ꯉꯔꯪ ꯉꯔꯪ ꯉꯪꯉꯒ ꯉꯥꯡꯉꯤ꯫ "ꯄꯦꯜꯂꯕꯅꯦ ꯑꯩꯗꯤ꯫ ꯐꯣꯟꯁꯨ ꯄꯥꯏꯗꯦꯕ꯫ ꯃꯁꯤ ꯃꯤꯁꯤꯕꯨ ꯀꯩꯅꯣ? ꯀꯗꯥꯏꯗ ꯆꯠꯈ꯭ꯔꯤꯅꯣꯕ? ꯐꯅꯁꯨ ꯉꯜꯂꯤꯕ ꯃꯇꯝꯁꯦ꯫ ꯉꯝꯃꯔꯣꯏꯗ ꯑꯩ ꯃꯥ ꯊꯤꯕꯒ꯫" ꯉꯥꯡ ꯉꯥꯡꯗꯅ ꯕꯥꯠꯔꯨꯝꯗ ꯆꯪꯈ꯭ꯔꯦ꯫ ꯂꯟ ꯃꯥꯅ ꯍꯦꯛ ꯍꯦꯛ ꯂꯩꯕ ꯖꯒꯥꯗꯨꯗ ꯂꯦꯞꯇꯨꯅ ꯂꯩ꯫ ꯃꯤꯀꯨꯞ ꯈꯔꯒꯤ ꯃꯇꯨꯡꯗ ꯁꯤꯟꯊꯥ ꯍꯥꯟꯅꯒꯨꯝ ꯑꯗꯨꯝ ꯏꯁꯤꯡ ꯁꯣꯛꯄ ꯊꯣꯛꯂꯛꯏ꯫ ꯃꯗꯨ ꯎꯕꯗ ꯂꯟ ꯅꯣꯛꯐꯦꯠ ꯇꯧꯔꯛꯏ꯫ ꯁꯤꯟꯊꯥ ꯏꯁꯤꯡ ꯁꯅꯥꯕꯨꯜ ꯑꯗꯨ ꯁꯣꯛꯂꯒ ꯃꯈ꯭ꯋꯥꯡꯗ ꯌꯦꯞꯈꯠꯇꯨꯅ ꯄꯨꯔꯒ ꯃꯌꯨꯝꯗ ꯆꯪꯈ꯭ꯔꯦ꯫ ꯂꯟꯅ ꯊꯃꯣꯏꯒꯁꯦ ꯃꯄꯥꯟ ꯊꯣꯛꯈ꯭ꯔꯦ꯫ ꯃꯥꯒꯤ ꯑꯌꯨꯛꯀꯤ ꯁꯛꯇꯝꯁꯤꯗꯅꯦ ꯑꯩꯅ ꯍꯦꯟꯅ ꯅꯨꯡꯁꯤꯔꯤꯁꯦ꯫ ꯁꯤ ꯑꯣꯏꯔꯗꯤ ꯍꯜꯂꯛꯀꯦ꯫ ꯒꯥꯔꯤꯗꯨ ꯃꯃꯥꯏ ꯂꯩꯊꯣꯛꯇꯨꯅ ꯃꯌꯨꯝ ꯃꯥꯏꯀꯩ ꯑꯃꯨꯛ ꯄꯥꯡꯂꯛꯏ꯫ ꯔꯣꯅꯤ ꯃꯉꯥꯡ ꯈꯣꯏꯔꯝꯕ ꯂꯣꯏꯔꯒ ꯍꯧꯒꯠꯂꯛꯄꯗ ꯃꯆꯥꯅꯨꯄꯥ ꯒꯥꯔꯤ ꯃꯆꯥ ꯊꯧꯖꯤꯜꯂꯛꯄꯗꯨ ꯉꯛꯅ ꯌꯦꯡꯂꯒ, "ꯀꯩꯅꯣ ꯑꯌꯨꯛꯁꯤꯗ ꯀꯗꯥꯏ ꯆꯠꯂꯨꯏꯅꯣ ꯕꯨꯡꯉꯣ ꯃꯆꯥ ꯅꯪꯕꯣ?" ꯂꯟꯅ, "ꯑꯌꯨꯛꯇ ꯀꯗꯥꯏ ꯆꯠꯇꯣꯏꯅꯣ? ꯋꯥꯀꯤꯡ ꯆꯠꯂꯨꯏꯅꯦ꯫" ꯔꯣꯅꯤꯅ, "ꯋꯥꯀꯤꯡꯕꯨ ꯒꯥꯔꯤ ꯃꯆꯥꯗ ꯆꯠꯅꯕ꯭ꯔꯣ?" ꯂꯟ ꯅꯣꯛꯂꯒ ꯃꯥꯡꯒꯣꯜ ꯁ꯭ꯇꯤꯌꯥꯔ ꯑꯗꯨꯗ ꯐꯝꯊꯩ, ꯑꯗꯨꯒ ꯍꯥꯏꯔꯛꯏ, "ꯏꯃꯥ ꯅꯨꯡꯁꯤꯕꯤ, ꯋꯥꯀꯤꯡꯗꯣ ꯁ꯭ꯋꯥꯏꯗ ꯅꯠꯇꯕ, ꯑꯗꯨꯒꯤ ꯒꯥꯔꯤꯅ ꯆꯠꯂꯤꯅꯤ꯫" "ꯈꯪꯖꯗ꯭ꯔꯦꯗ ꯑꯩ, ꯄꯥꯔꯤꯗꯤ ꯌꯥꯎꯗꯕ꯭ꯔꯣ?" "ꯃꯥꯗꯤ ꯋꯥꯀꯤꯡ ꯆꯠꯄ ꯍꯩꯅꯗꯕꯅꯤ, ꯑꯗꯨꯅ ꯄꯨꯗꯦ꯫" ꯄꯥꯔꯤꯅ, "ꯑꯩꯗꯤ ꯍꯩꯅꯗꯦ ꯏꯃꯥ, ꯑꯗꯨꯅ ꯃꯥꯅꯁꯨ ꯌꯥꯎꯔꯝꯗꯦ꯫" ꯂꯟ ꯃꯃꯤꯠꯇꯨ ꯄꯥꯔꯤꯗ ꯌꯦꯡꯂꯒ ꯂꯩ꯫ ꯔꯣꯅꯤꯅ, "ꯅꯣꯏ ꯑꯅꯤꯒꯤꯅꯦ ꯆꯥꯅꯕ ꯁꯦꯝꯕꯤꯔꯒꯦ꯫ ꯂꯥꯛꯎꯀꯣ ꯅꯣꯏꯁꯨ꯫" ꯂꯟꯅ, "ꯍꯣꯏ ꯏꯃꯥ, ꯆꯥꯅꯕ ꯁꯦꯝꯕꯤꯔꯝꯃꯣ꯫" ꯔꯣꯅꯤ ꯏꯃꯨꯡꯗ ꯍꯦꯛ ꯆꯪꯈꯤꯕꯒ ꯄꯥꯔꯤꯁꯨ ꯂꯟꯅ ꯐꯝꯂꯤꯕꯗꯨꯗ ꯐꯝꯊꯔꯛꯏ꯫ ꯑꯗꯨꯒ ꯍꯥꯏꯔꯛꯏ, ꯁ꯭ꯋꯥꯏ ꯁ꯭ꯋꯥꯏ ꯃꯥꯡꯉꯤꯁꯦ ꯀꯗꯥꯏꯗꯅꯣ? ꯁꯦꯡꯅ ꯍꯥꯏꯅꯁꯦ, ꯅꯔꯣꯜ ꯆꯨꯝꯃꯣ꯫" ꯂꯟ ꯅꯣꯛꯐꯦꯠ ꯇꯧꯔꯒ ꯍꯧꯒꯠꯂꯒ, "ꯅꯣꯡꯃ ꯈꯪꯉꯨ ꯃꯇꯥꯎ, ꯂꯥꯛꯑꯣ, ꯕ꯭ꯔꯦꯛꯐꯥꯁ ꯆꯥꯎꯔꯁꯤ꯫ ꯑꯗꯨꯒ ꯅꯪꯒꯤ ꯊꯕꯛꯀꯤ ꯍꯥꯏꯕꯗꯣ ꯍꯪꯉꯨꯔꯁꯤ꯫" ꯃꯔꯨꯞ ꯑꯅꯤꯗꯨ ꯏꯃꯨꯡꯗ ꯆꯪꯉꯛꯇꯨꯅ ꯕ꯭ꯔꯦꯛꯐꯥꯁ ꯆꯥꯅꯕ ꯐꯝꯃꯤ꯫ ꯔꯣꯅꯤꯅ, "ꯕꯨꯡꯉꯣ ꯃꯆꯥ, ꯄꯥꯕꯨꯡ ꯀꯧꯔꯛꯑꯣ꯫" ꯂꯟ ꯃꯄꯥꯕꯨꯡ ꯀꯧꯕ ꯆꯪꯈ꯭ꯔꯦ꯫ ꯃꯅꯤꯒ ꯄꯨꯟꯅ ꯂꯥꯛꯃꯤꯟꯅꯔꯦ ꯑꯃꯨꯛ꯫ ꯃꯅꯤꯅ, "ꯐꯔꯦ, ꯍꯧꯔꯣ ꯍꯧꯔꯣ꯫ ꯏꯄꯥꯁꯦ ꯉꯔꯥꯡ ꯂꯥꯏꯔꯤꯛ ꯑꯃ ꯄꯥꯔꯨꯗꯨꯅ ꯈꯔ ꯊꯦꯡꯗꯣꯛꯈ꯭ꯔꯦꯅꯦ꯫" ꯄꯥꯔꯤꯅ, "ꯑꯧ ꯄꯥꯕꯨꯡ꯫" ꯃꯅꯤꯅ, "ꯕꯨꯡꯉꯣ ꯃꯆꯥ, ꯅꯪꯕꯨ ꯀꯝꯗꯧꯒꯦ ꯍꯥꯏꯕꯅꯣ? ꯃꯇꯝꯁꯤ ꯂꯩꯇ꯭ꯔꯦꯅꯦ꯫" ꯂꯟ ꯁꯪꯒꯣꯝꯗꯨ ꯁꯤꯞ ꯑꯃ ꯑꯅꯤ ꯆꯤꯡꯉꯒ ꯍꯥꯏꯔꯛꯏ, "ꯄꯥꯕꯨꯡ, ꯑꯩ ꯃꯥꯁꯇꯔ ꯑꯣꯏꯅ ꯇꯧꯔꯒꯦ꯫" ꯃꯅꯤꯅ, "ꯍꯣꯏꯅꯦ, ꯀꯗꯥꯏꯗ ꯇꯧꯒꯦ ꯍꯥꯏꯕꯅꯣ? ꯑꯄꯥꯝꯕꯗꯣ ꯈꯜꯂꯨ, ꯃꯇꯝꯗꯤ ꯂꯩꯇ꯭ꯔꯕꯅꯤ꯫" ꯂꯟꯅ, "ꯁꯤꯗ ꯁꯨꯝ ꯇꯧꯗꯣꯏꯅꯦ, MUꯗ ꯑꯗꯨꯝ꯫" ꯃꯅꯤꯅ, "ꯐꯔꯦ ꯐꯔꯦ, ꯑꯗꯨꯗꯤ ꯉꯁꯤ ꯐꯣꯝꯗꯣ ꯊꯥꯖꯤꯜꯂꯝꯃꯒꯦ꯫ ꯄꯥꯔꯤ, ꯅꯪꯗꯤ ꯀꯝꯗꯧꯕ?" "ꯄꯥꯕꯣ, ꯑꯩ꯫" ꯂꯟꯅ ꯃꯔꯛ ꯐꯠ ꯊꯠꯂꯤ꯫ "ꯃꯥꯁꯨ ꯇꯧꯗꯣꯏꯅꯦ, ꯑꯩꯒ ꯆꯞ ꯃꯥꯟꯅꯅ꯫" ꯃꯅꯤꯅ, "ꯐꯔꯦ ꯐꯔꯦ, ꯑꯗꯨꯗꯤ ꯅꯣꯏ ꯆꯥꯍꯧꯈꯣꯀꯣ꯫ ꯉꯔꯥꯡꯒꯤ ꯂꯥꯏꯔꯤꯛꯇꯣ ꯂꯣꯏꯗꯧꯔꯕꯅꯤ, ꯑꯝꯇ ꯂꯣꯏꯁꯤꯜꯂꯨꯈꯤꯒꯦ꯫" ꯃꯅꯤ ꯍꯧꯒꯠꯇꯨꯅ ꯆꯪꯈ꯭ꯔꯦ꯫ ꯄꯥꯔꯤꯅ, "ꯑꯩꯗꯤ ꯃꯥꯁꯇꯔ ꯇꯧꯔꯔꯣꯏ ꯍꯥꯏꯔꯒ ꯅꯪꯅ ꯄꯥꯕꯨꯡꯗ ꯍꯥꯏꯗꯨ ꯀꯩꯅꯣ?" ꯂꯟꯅ, "ꯑꯩ ꯂꯣꯏꯅ ꯈꯪꯉꯦ ꯌꯥꯔꯦ꯫ ꯑꯩꯅ ꯂꯣꯏꯅ ꯇꯧꯒꯅꯤ ꯍꯥꯏꯈ꯭ꯔꯦ ꯅꯉꯣꯟꯗ꯫ ꯁꯨꯝ ꯉꯥꯡꯅꯍꯜꯂꯅꯨ꯫ ꯅꯪꯅ ꯇꯧꯅꯤꯡꯕꯗꯣ ꯑꯗꯨꯁꯨ ꯇꯧ꯫ ꯃꯥꯁꯇꯔ ꯇꯧꯕꯩꯗꯤ ꯑꯩꯅ ꯑꯩꯈꯣꯏ ꯄꯥꯕꯨꯡꯗ ꯂꯣꯏꯅ ꯍꯥꯏꯈ꯭ꯔꯕꯅꯤ꯫" ꯄꯥꯔꯤꯍꯣꯏꯒꯤ ꯃꯌꯨꯝꯗ ꯆꯠꯄ ꯅꯨꯃꯤꯠꯇ ꯄꯥꯔꯤꯒ ꯃꯌꯥꯝꯕ ꯄꯤꯕꯥꯒ ꯋꯥꯔꯤ ꯁꯥꯟꯅꯕꯗꯨ ꯂꯟ ꯌꯥꯍꯧꯏ꯫ ꯄꯤꯕꯥꯅ, "ꯑꯇꯣꯝꯕ, ꯃꯈꯥꯁꯤꯗꯤ ꯀꯝꯗꯧꯁꯤꯒꯦ?" ꯄꯥꯔꯤꯅ, "ꯑꯩ ꯇꯥꯆꯧꯒꯤ ꯑꯋꯥꯕ ꯈꯪꯉꯤ꯫ ꯃꯈꯥꯁꯦ ꯇꯧꯅꯤꯡꯉꯤ, ꯑꯗꯨꯕꯨ ꯇꯧꯔꯔꯣꯏꯗ꯫" ꯄꯤꯕꯥꯅ, "ꯑꯇꯣꯝꯕ, ꯑꯗꯨꯝꯅ ꯄꯨꯛꯅꯤꯡ ꯁꯣꯟꯊꯕ ꯍꯧꯅꯗꯦ ꯅꯨꯄꯥꯅ꯫ ꯅꯪꯅ ꯇꯧꯅꯤꯡꯕ ꯐꯥꯎ ꯍꯦꯛ ꯇꯧꯍꯟꯒꯅꯤ꯫" ꯄꯥꯔꯤꯅ, "ꯇꯥꯆꯧ, ꯍꯥꯟꯅ ꯆꯪꯉꯤꯕ ꯄꯩꯁꯥꯁꯤꯗꯒꯤ ꯗꯕꯜ ꯍꯦꯜꯂꯛꯀꯅꯤ꯫ ꯑꯗꯨꯅ ꯇꯣꯛꯑꯁꯤ꯫ ꯑꯩ ꯀꯣꯆꯤꯡ ꯈꯔ ꯌꯥꯎꯔꯒ ꯑꯦꯛꯖꯥꯝ ꯊꯥꯔꯒꯦ꯫ ꯃꯔꯛꯁꯤꯗ ꯄ꯭ꯔꯥꯏꯚꯦꯠ ꯀꯝꯄꯅꯤ ꯖꯣꯕꯁꯨ ꯑꯗꯨꯝ ꯇꯧꯔꯒꯦ꯫" "ꯍꯣꯏ, ꯍꯣꯏ, ꯍꯣꯏ, ꯏꯅꯥꯎꯅ ꯄꯥꯝꯂꯤꯕꯗꯣ ꯍꯦꯛ ꯇꯧꯔꯣ꯫" ꯅꯨꯃꯤꯠꯇꯨꯗ ꯁꯥꯟꯅꯈꯤꯕ ꯋꯥꯔꯤꯗꯨꯅ ꯂꯟ ꯄꯥꯔꯤꯕꯨ ꯃꯥꯁꯇꯔ ꯇꯧꯕꯗ ꯃꯇꯦꯡ ꯄꯥꯡꯒꯦ ꯈꯟꯈꯤꯕꯅꯤ꯫ ꯑꯗꯨꯕꯨ ꯃꯥꯅꯁꯨ ꯄꯥꯔꯤꯗ ꯋꯥꯗꯨ ꯃꯥ ꯈꯪꯉꯤ ꯍꯥꯏꯕ ꯍꯥꯏꯗꯣꯛꯇꯦ꯫ ꯃꯔꯨꯞ ꯑꯅꯤꯗꯨ ꯍꯔꯥꯎ ꯍꯔꯥꯎꯅ ꯋꯥꯔꯤ ꯁꯥꯟꯅꯗꯨꯅ ꯀꯥꯗ ꯂꯩ꯫ ꯉꯁꯤꯗꯤ ꯁꯤꯅꯥ ꯆꯥꯛꯀ ꯉꯟꯇꯥꯅ ꯊꯣꯡꯂꯤ, ꯃꯆꯜ ꯅꯨꯄꯤ ꯀꯣꯂꯦꯖ ꯆꯠꯄ ꯅꯪꯅꯕ ꯍꯥꯏꯗꯨꯅ꯫ ꯁꯤꯟꯊꯥꯅ, "ꯏꯅꯝꯃ, ꯆꯥꯛ ꯂꯣꯏꯔꯕꯣ?" ꯁꯤꯅꯥꯅ, "ꯂꯣꯏꯔꯦ, ꯂꯣꯏꯔꯦ, ꯊꯤꯔꯛꯑꯒꯦ꯫" ꯍꯣꯕꯦ ꯍꯣꯕꯦ ꯇꯧꯗꯨꯅ ꯆꯥꯛ ꯊꯤꯔꯤ꯫ ꯁꯤꯟꯊꯥ ꯃꯣꯃꯣꯟ ꯅꯣꯛꯂꯒ, "ꯑꯩꯁꯦ ꯀꯌꯥꯗ ꯂꯥꯏꯕꯛ ꯐꯔꯤꯕ꯫ ꯅꯨꯡꯁꯤꯔꯕꯤ ꯏꯅꯝꯃ ꯑꯅꯤꯅ ꯅꯨꯡꯁꯤꯅ ꯂꯨꯅ ꯇꯧꯕꯁꯦ ꯎꯕꯗ ꯄꯨꯛꯅꯤꯡꯗꯨꯝ ꯁꯨꯝ ꯅꯨꯡꯁꯤꯔꯛꯏꯗ꯫" ꯁꯤꯅꯥ ꯆꯥꯛ ꯊꯤꯕ ꯂꯣꯏꯔꯗꯨꯅ, "ꯏꯆꯥꯊꯣꯏ, ꯂꯥꯛꯑꯣ, ꯊꯦꯡꯉꯅꯤ꯫" ꯁꯤꯟꯊꯥ ꯅꯣꯛꯐꯦꯠ ꯇꯧꯔꯒ, "ꯉꯜꯂꯤꯌꯦ ꯏꯅꯝꯌꯥꯏ꯫" ꯁꯤꯅꯥꯅ, "ꯌꯥꯍꯧꯁꯦ ꯍꯦꯛꯇ ꯊꯦꯡꯈꯤ, ꯉꯟꯕ ꯉꯝꯗ꯭ꯔꯤꯌꯦ꯫" "ꯑꯗꯨꯝ ꯉꯟꯖꯔꯛꯀꯅꯤ ꯏꯅꯝꯌꯥꯏ꯫ ꯉꯟꯇꯥꯅ ꯍꯧꯒꯠꯅꯕ ꯍꯣꯠꯅꯕꯗ ꯑꯍꯤꯡ ꯑꯃꯨꯛ ꯇꯨꯝꯃꯣꯏꯀꯣ꯫" ꯂꯦꯝꯕꯤ ꯆꯪꯉꯛꯇꯨꯅ ꯍꯥꯏꯔꯛꯏ, "ꯀꯅꯥꯅꯣ ꯑꯍꯤꯡ ꯇꯨꯝꯃꯣꯏꯗꯣꯏꯕꯣ?" ꯁꯤꯅꯥꯅ, "ꯏꯆꯦ, ꯏꯆꯥꯊꯣꯏꯅ ꯑꯩꯉꯣꯟꯗ ꯐꯥꯒꯤ ꯇꯧꯔꯤꯅꯦ꯫" ꯂꯦꯝꯕꯤꯅ, "ꯏꯍꯦ, ꯏꯍꯦ, ꯆꯥꯔꯣ, ꯆꯥꯔꯣ꯫ ꯏꯆꯥꯊꯣꯏ, ꯉꯁꯤꯗꯤ ꯑꯩꯁꯨ ꯆꯥꯛꯈꯨꯝꯗꯅꯦ ꯆꯪꯕꯒ ꯉꯝꯍꯧꯗ꯭ꯔꯦ꯫ ꯍꯤꯡꯒꯣꯜꯗ ꯉꯥꯏꯍꯥꯛ ꯆꯪꯉꯤꯉꯩꯗ꯫" ꯁꯤꯅꯥꯅ, "ꯑꯩꯅ ꯑꯗꯨꯝ ꯇꯧꯔꯗꯣꯏꯅꯦ ꯏꯆꯦ, ꯁꯤꯗꯩꯗꯤ꯫" ꯂꯦꯝꯕꯤꯅ, "ꯅꯪꯅ ꯂꯣꯏꯅ ꯇꯧꯕ ꯌꯥꯕ ꯅꯠꯇꯦꯗ, ꯏꯆꯦꯅꯁꯨ ꯑꯗꯨꯝ ꯇꯧꯅꯤꯗ꯫" ꯁꯤꯟꯊꯥꯅ, "ꯅꯣꯏ ꯑꯅꯤ ꯈꯛꯇꯅ ꯁꯨꯝ ꯇꯧꯕ ꯌꯥꯔꯣꯏ, ꯑꯩꯁꯨ ꯁꯟꯗꯦꯗ ꯆꯥꯛ ꯑꯗꯨꯝ ꯊꯣꯡꯕꯤꯅꯤ꯫" ꯃꯆꯜ ꯃꯅꯝꯃ ꯉꯁꯤꯗꯤ ꯍꯔꯥꯎ ꯍꯔꯥꯎ ꯅꯣꯛꯇꯨꯅ ꯋꯥꯔꯤ ꯁꯥꯟꯅꯔꯤ꯫ ꯃꯧ ꯑꯃ ꯂꯥꯛꯄꯗ ꯏꯃꯨꯡꯗꯨ ꯏꯪꯅ ꯂꯩ, ꯃꯧ ꯑꯃ ꯂꯥꯛꯄꯗ ꯏꯃꯨꯡ ꯀꯥꯏ꯫ ꯑꯗꯨꯕꯨ ꯃꯇꯝ ꯆꯥꯅ ꯀꯜꯍꯧꯕꯗꯒꯤ ꯉꯁꯤꯗꯤ ꯏꯕꯣꯍꯜꯒꯤ ꯏꯃꯨꯡꯗꯨ ꯏꯪꯅ ꯃꯍꯧꯁꯥꯒꯨꯝ ꯂꯩꯔꯤ꯫ ꯁꯤꯟꯊꯥ ꯗꯤꯄꯥꯒꯁꯨ ꯀꯣꯂꯦꯖ ꯂꯥꯛꯏ꯫ ꯄ꯭ꯔꯤꯇꯤ ꯂꯥꯡꯂꯦꯟꯒ ꯃꯈꯣꯏ ꯄꯨꯟꯅ ꯆꯪꯈ꯭ꯔꯦ꯫ ꯂꯩꯁꯦꯝꯕꯅ, "ꯑꯁ, ꯈꯤꯇꯪ ꯉꯥꯏ, ꯊꯦꯡꯅꯍꯧꯗꯦꯗ꯫ ꯑꯩꯕꯨ ꯀ꯭ꯂꯥꯁ ꯂꯣꯏꯕ ꯉꯥꯏꯈꯤꯗ꯭ꯔꯣ?" "ꯉꯥꯏꯒꯦꯗ, ꯊꯕꯛꯅ ꯊꯕꯛꯀꯤ ꯊꯣꯛꯄ꯫ ꯅꯨꯡꯁꯤꯕ ꯅꯨꯄꯤ ꯊꯦꯡꯅꯔꯒꯕꯨ ꯁꯨꯝ ꯍꯨꯟꯗꯣꯛ ꯊꯝꯕ ꯍꯧꯅꯗꯦ꯫" ꯃꯇꯣꯝꯇ ꯃꯣꯃꯣꯟ ꯑꯃꯨꯛ ꯅꯣꯛꯏ꯫ ꯀ꯭ꯂꯥꯁ ꯕ꯭ꯔꯦꯛ ꯃꯇꯝꯗ ꯀꯦꯟꯇꯤꯟꯗ ꯅꯨꯄꯤ ꯃꯔꯤꯗꯨ ꯂꯥꯛꯏ꯫ ꯗꯤꯄꯥꯅ, "ꯁꯤꯟꯊꯥ, ꯉꯁꯤꯗꯤ ꯀꯅꯥꯅꯣꯃ ꯁꯔꯄ꯭ꯔꯥꯏꯖ ꯇꯧ ꯇꯥꯔꯦ꯫" ꯁꯤꯟꯊꯥꯅ, "ꯀꯅꯥꯅꯣ ꯍꯥꯏꯁꯦ?" ꯂꯥꯡꯂꯦꯟꯅ, "ꯂꯤꯑꯣꯒꯤ ꯁꯔꯄ꯭ꯔꯥꯏꯖꯇꯣ ꯑꯣꯏꯗꯣꯏꯔꯣ?" ꯄ꯭ꯔꯤꯇꯤꯅ, "ꯃꯥꯒꯤ ꯁꯔꯄ꯭ꯔꯥꯏꯖꯇꯣ ꯑꯩꯗꯤ ꯈꯪꯉꯤꯀꯣ꯫" ꯗꯤꯄꯥꯅ, "ꯑꯗꯨꯝ ꯈꯪꯅꯖꯔꯣ ꯅꯣꯏ ꯃꯁꯦꯟ, ꯑꯩꯒꯤꯁꯤꯅ ꯑꯅꯧꯕ꯫" ꯁꯤꯟꯊꯥꯅ, "ꯁꯔꯄ꯭ꯔꯥꯏꯖ ꯃꯁꯤꯡ ꯌꯥꯝꯃꯜꯂꯦꯗ꯫" ꯉꯥꯏꯍꯥꯛ ꯋꯥꯔꯤ ꯁꯥꯟꯅꯔꯒ ꯀ꯭ꯂꯥꯁ ꯌꯥꯎꯕ ꯑꯃꯨꯛ ꯆꯪꯈ꯭ꯔꯦ꯫ ꯂꯟ ꯄꯥꯔꯤꯒ DBS ꯀꯝꯄꯅꯤꯒꯤ ꯃꯤ ꯈꯔ ꯀꯧꯕꯗꯨꯒꯤ ꯏꯟꯇꯔꯚ꯭ꯌꯨ ꯌꯥꯎꯕ ꯆꯠꯂꯨꯕꯅꯤ꯫ ꯂꯣꯏꯔꯒ ꯄꯥꯔꯤ ꯊꯣꯛꯂꯛꯏ꯫ ꯂꯟꯅ, "ꯀꯝꯗꯧꯒꯦ?" ꯄꯥꯔꯤꯅ, "ꯈꯪꯗꯦꯗ, ꯑꯗꯣ ꯈꯜꯂꯛꯑꯗꯤ ꯃꯥꯁꯇꯔ ꯇꯧꯕꯗꯤ ꯅꯨꯡꯉꯥꯏꯒꯗꯕꯗꯤ ꯃꯥꯟꯗꯤꯌꯦ꯫" ꯂꯟꯅ, "ꯀꯩꯝ ꯈꯜꯂꯨꯅꯨ, ꯑꯗꯨꯗꯤ ꯆꯠꯂꯁꯤ ꯑꯩꯒꯤ ꯑꯃꯨꯛ꯫" ꯄꯥꯔꯤꯅ, "ꯍꯣꯏ꯫" ꯑꯅꯤꯗꯨ DM college ꯇꯝꯅ ꯂꯥꯛꯏ꯫ ꯄꯥꯔꯤꯅ, "ꯃꯤꯃꯤ ꯁꯤꯡꯖꯨ ꯆꯥꯗꯕꯁꯨ ꯀꯨꯏꯔꯦ, ꯉꯁꯤꯗꯤ ꯑꯅꯤꯗꯨꯁꯨ ꯀꯧꯔꯒ ꯄꯨꯟꯅ ꯆꯥꯃꯤꯟꯅꯔꯁꯤ꯫" ꯂꯟꯅ, "ꯀꯧꯔꯣ, ꯂꯣꯏꯗꯧꯁꯨ ꯉꯥꯏꯍꯥꯛ ꯋꯥꯠꯂꯤ꯫" ꯄꯥꯔꯤ ꯃꯔꯨꯞ ꯑꯅꯤꯗꯨ ꯄꯨꯟꯈꯤꯗꯕ ꯀꯨꯏꯔꯕꯅꯤ꯫ ꯉꯁꯤ ꯐꯣꯟ ꯇꯧꯗꯨꯅ ꯀꯧꯔꯒ ꯃꯤꯃꯤ ꯁꯤꯡꯖꯨ ꯆꯥꯐꯝꯗ ꯂꯩ꯫ ꯂꯤꯌꯣꯅ, "ꯅꯨꯡꯁꯤ, ꯁꯨꯝ ꯂꯥꯞꯅꯕ ꯑꯣꯏꯔꯦꯀꯣ ꯑꯩꯈꯣꯏꯁꯦ꯫" ꯂꯣꯌꯥꯅ, "ꯁꯤꯝꯁꯟꯗꯨꯕꯨ ꯃꯣꯏ ꯀꯀꯥ ꯂꯥꯌꯦꯡꯕ ꯆꯠꯈꯤꯕꯗꯣ ꯑꯗꯨꯝ ꯍꯜꯂꯛꯇ꯭ꯔꯦ꯫ ꯃꯥꯁꯇꯔꯁꯨ ꯑꯥꯗ ꯇꯧꯔꯅꯤ ꯍꯥꯏꯌꯦ꯫" ꯂꯟꯅ, "ꯐꯔꯦ ꯑꯗꯨꯅ꯫" ꯃꯔꯨꯞꯉꯩꯗꯣ ꯅꯍꯥꯟꯈꯩ ꯊꯦꯡꯅꯔꯨꯗꯕꯒꯤ ꯉꯁꯤ ꯍꯔꯥꯎ ꯍꯔꯥꯎ ꯋꯥꯔꯤ ꯀꯌꯥ ꯑꯃ ꯁꯥꯟꯅꯔꯤ꯫ ꯉꯥꯏꯍꯥꯛ ꯂꯩꯔꯒ ꯀ꯭ꯂꯥꯁ ꯂꯣꯏꯔꯒ ꯁ꯭ꯇꯨꯗꯦꯟꯠꯁ ꯂꯣꯏꯅ ꯊꯣꯛꯂꯛꯄ ꯍꯧꯅꯔꯛꯏ꯫ ꯅꯨꯄꯤ ꯃꯔꯤꯗꯨ ꯊꯣꯛꯂꯛꯏ꯫ ꯂꯟ ꯁꯨꯝ ꯌꯦꯡꯉꯤ꯫ ꯅꯨꯄꯥ ꯑꯃꯅ ꯁꯤꯟꯊꯥ ꯑꯣꯏꯅ ꯂꯥꯛꯏꯕ ꯑꯗꯣꯝꯗ ꯆꯪꯈꯤꯕꯗꯨꯗ ꯋꯥꯈꯜꯗ, "ꯀꯩꯅꯣ, ꯑꯁꯤꯅ ꯀꯅꯥꯅꯣ?" ꯂꯩꯁꯦꯝꯕꯅ, "ꯁꯤꯟꯊꯥ, ꯑꯩ ꯅꯪ ꯉꯥꯏꯔꯝꯃꯤꯅꯦ꯫" ꯁꯤꯟꯊꯥꯅ, "ꯑꯩꯒ ꯀꯩ ꯂꯩꯒꯦ ꯗꯥ ꯂꯩꯁꯦꯝꯕ?" "ꯑꯩ ꯊꯤꯜꯂꯝꯃꯒꯦ꯫" ꯁꯤꯟꯊꯥ ꯗꯤꯄꯥꯗ ꯌꯦꯡꯉꯤ, ꯏꯪꯒꯤꯠ ꯇꯧꯏ꯫ "ꯅꯪꯅ ꯁꯔꯄ꯭ꯔꯥꯏꯖ ꯍꯥꯏꯗꯣ ꯁꯤꯔꯣ?" ꯍꯥꯏꯅ꯫ ꯗꯤꯄꯥ ꯃꯀꯣꯛ ꯍꯥꯏꯗꯨꯅ ꯅꯠꯇꯦꯅ ꯍꯥꯏ꯫ ꯂꯩꯁꯦꯝꯕꯅ, "ꯀꯩ ꯈꯜꯂꯤꯅꯣ? ꯑꯩꯁꯨ ꯌꯨꯝꯗ ꯍꯜꯂꯗꯧꯅꯦ, ꯆꯠꯃꯤꯟꯅꯈ꯭ꯔꯁꯦ ꯍꯥꯏꯕ ꯀꯩ ꯀꯥꯏꯒꯦ?" ꯗꯤꯄꯥꯅ, "ꯗꯥ ꯂꯩꯁꯦꯝꯕ, ꯑꯩꯈꯣꯏ ꯊꯕꯛ ꯑꯃ ꯆꯠꯇꯧꯕ ꯂꯩꯔꯤꯌꯦ꯫" ꯂꯥꯡꯂꯦꯟꯅ, "ꯀꯣꯛꯍꯟꯃꯤꯟꯅꯈ꯭ꯔꯣ ꯀꯩꯅꯣ, ꯂꯝꯕꯤꯁꯨ ꯄꯨꯜꯂꯤꯕꯣ?" ꯗꯤꯄꯥ ꯂꯥꯡꯂꯦꯟꯗ ꯈꯨꯖꯤꯟꯅ ꯁꯤꯛꯏ꯫ ꯂꯥꯡꯂꯦꯟꯅ, "ꯑꯌꯣ!" ꯂꯩꯁꯦꯝꯕꯅ, "ꯀꯩꯗꯧꯔꯒꯦ ꯑꯐꯥꯎꯕꯤ?" ꯂꯥꯡꯂꯦꯟꯅ, "ꯀꯩꯁꯨ ꯇꯧꯗꯦ꯫" ꯁꯤꯟꯊꯥꯅ, "ꯗꯥ ꯂꯩꯁꯦꯝꯕ, ꯍꯟꯕꯤꯔꯝꯃꯣ꯫ ꯑꯩꯈꯣꯏ ꯗꯤꯄꯥꯒꯤ ꯊꯕꯛ ꯑꯃ ꯂꯩ, ꯑꯗꯨꯝꯇ ꯆꯠꯃꯤꯟꯅꯔꯨꯈꯤꯒꯦ꯫" ꯂꯩꯁꯦꯝꯕ ꯅꯣꯛꯂꯒ, "ꯀꯩꯁꯨ ꯀꯥꯏꯗꯦ꯫ ꯑꯗꯣ ꯑꯩ ꯅꯉꯣꯟꯗ ꯋꯥ ꯑꯝꯗꯤ ꯍꯥꯏꯅꯤꯡꯕꯅꯤ꯫" ꯗꯤꯄꯥꯅ, "ꯀꯣꯟꯅ ꯍꯥꯏꯔꯣ, ꯆꯠꯅꯕ ꯇꯧꯔꯁꯦ꯫ ꯗꯥ ꯂꯩꯁꯦꯝꯕ, ꯁꯥꯎꯅꯨꯀꯣ, ꯌꯥꯗ ꯇꯧꯕꯅꯦ꯫" ꯐꯅ ꯀꯨꯏꯅ ꯋꯥꯔꯤ ꯁꯥꯟꯅꯗꯨꯅ ꯂꯩꯔꯤꯕꯗꯨ ꯂꯟꯈꯛꯅꯤ ꯎꯔꯤꯕ, ꯃꯈꯣꯏ ꯑꯇꯩꯗꯤ ꯎꯗꯦ꯫ ꯂꯟ ꯃꯇꯣꯝꯇ ꯍꯟꯈ꯭ꯔꯁꯤꯔꯥ ꯍꯥꯏꯅꯁꯨ ꯑꯃꯨꯛ ꯈꯜꯂꯤ꯫ ꯑꯗꯨꯕꯨ ꯃꯥ ꯋꯥ ꯉꯥꯡꯗꯦ, ꯇꯨꯃꯤꯟꯅ ꯑꯗꯨꯝ ꯂꯩ꯫ ꯂꯣꯌꯥꯅ, "ꯑꯃꯁꯦ ꯀꯩꯗꯧꯔꯒꯦ?" ꯄꯥꯔꯤꯅ, "ꯑꯩꯅ ꯃꯉꯣꯟꯗ ꯅꯝꯗꯅ ꯂꯩꯁꯟꯕꯒꯤ ꯃꯥ ꯃꯊꯥ ꯁꯥꯔꯤꯕꯅꯤ꯫" ꯂꯤꯌꯣꯅ, "ꯏꯍꯦ, ꯆꯦꯟꯕ ꯀꯌꯥꯝ ꯀꯨꯏꯔꯒꯦ?" ꯄꯥꯔꯤꯅ, "ꯀꯨꯏꯗ꯭ꯔꯤꯌꯦ꯫" ꯂꯣꯌꯥ ꯂꯟꯒꯤ ꯂꯦꯡꯖꯨꯝꯗ ꯄꯥꯏꯔꯒ ꯀꯧꯔꯛꯏ, "ꯀꯩꯗꯧꯔꯒꯦ ꯃꯇꯥꯎ?" ꯂꯟꯅ, "ꯀꯩꯁꯨ ꯇꯧꯗꯦ꯫" ꯂꯣꯌꯥ ꯅꯨꯄꯤ ꯃꯔꯤꯗꯨꯅ ꯊꯣꯛꯂꯛꯄꯗꯨ ꯎꯔꯦ꯫ "ꯑꯣ, ꯈꯪꯉꯦ, ꯈꯪꯉꯦ꯫ ꯅꯪꯒꯤꯁꯦ ꯁꯤꯟꯊꯥ ꯌꯦꯡꯉꯤ ꯅꯠꯇ꯭ꯔꯣ?" ꯂꯟ ꯅꯣꯛꯁꯤꯟꯅꯩ꯫ ꯃꯈꯣꯏꯁꯨ ꯁꯨꯝ ꯂꯥꯛꯄꯅ ꯃꯈꯣꯏ ꯃꯔꯤ ꯂꯩꯔꯤꯕ ꯑꯗꯣꯝꯗ ꯆꯪꯉꯛꯏ꯫ ꯗꯤꯄꯥꯅ, "ꯎꯗꯕ ꯀꯨꯏꯔꯦꯍꯦ, ꯏꯆꯥꯅꯨꯄꯥꯁꯦ꯫" ꯂꯤꯌꯣꯅ, "ꯀꯨꯏꯔꯦ, ꯁꯛꯀꯦꯗꯧꯃꯤ ꯅꯪꯁꯨ꯫" ꯂꯣꯌꯥꯅ, "ꯍꯧꯔꯛꯑꯗꯧꯅꯦ꯫" ꯂꯥꯡꯂꯦꯟꯅ, "ꯅꯨꯡꯕꯨ ꯅꯨꯡꯁꯤ, ꯅꯍꯥꯟꯋꯥꯏ ꯆꯥꯃꯤꯟꯅꯕꯗꯣ꯫" ꯄ꯭ꯔꯤꯇꯤꯅ, "ꯃꯤꯃꯤ ꯁꯤꯡꯖꯨ ꯆꯥꯕꯒ ꯂꯥꯛꯇꯕ ꯀꯨꯏꯔꯦ꯫ ꯀꯩ ꯅꯤꯡꯁꯤꯡꯕꯒꯤꯅꯣ ꯉꯁꯤ ꯁꯤꯗ ꯂꯩꯔꯝꯃꯤꯁꯤꯕꯣ?" ꯂꯤꯌꯣꯅ, "ꯃꯤꯃꯤꯁꯦ ꯆꯥꯔꯔꯣꯏꯅ ꯈꯟꯕ ꯐꯥꯎ ꯂꯩꯈ꯭ꯔꯕꯅꯤ꯫ ꯑꯗꯨꯅ ꯂꯥꯛꯇ꯭ꯔꯤꯕꯅꯤ ꯏꯁꯥꯅ꯫" ꯁꯤꯟꯊꯥ ꯗꯤꯄꯥꯗ ꯈꯨꯅꯤꯡꯅ ꯊꯦꯜꯂꯤ꯫ ꯗꯤꯄꯥ ꯅꯣꯛꯐꯦꯠ ꯇꯧꯔꯛꯏ꯫ "ꯃꯍꯥꯎ ꯀꯪꯉꯝꯗ꯭ꯔꯤꯔꯣ ꯍꯥꯏꯁꯦ?" ꯂꯣꯌꯥꯅ, "ꯑꯗꯨꯏ ꯋꯥꯔꯤꯗꯣ ꯍꯧꯗꯣꯔꯛꯑꯅꯨ, ꯏꯁꯥ ꯋꯥꯖꯩ꯫" ꯉꯁꯥꯏꯗꯒꯤ ꯃꯌꯥꯝ ꯋꯥꯔꯤ ꯁꯥꯟꯅꯔꯤꯗꯨ ꯂꯟ ꯈꯨꯝꯃꯛꯇꯦ꯫ ꯁꯤꯟꯊꯥꯗ ꯌꯥꯝ ꯂꯨꯊꯅ ꯃꯤꯠꯌꯦꯡ ꯑꯃ ꯌꯦꯡꯉꯤ꯫ ꯄꯥꯔꯤ ꯂꯟꯗ ꯆꯣꯏꯔꯣꯜ ꯇꯧꯏ꯫ "ꯉꯁꯤ ꯐꯣꯡꯗꯣꯛꯍꯧꯔꯣ, ꯌꯨꯝꯗ ꯊꯤꯜꯂꯨꯔꯁꯦ꯫" ꯂꯟ ꯀꯩꯁꯨ ꯈꯨꯝꯃꯛꯇꯦ꯫ ꯂꯣꯌꯥꯅ, "ꯏꯅꯦ, ꯑꯩꯈꯣꯏꯒꯤ ꯁꯤꯡꯖꯨ ꯄꯤꯕꯤꯔꯛꯑꯣ꯫ ꯆꯥꯔꯣꯏ ꯃꯌꯥꯝꯁꯦ ꯉꯁꯥꯏꯗꯩ ꯉꯥꯏꯕꯅꯦ꯫" ꯂꯥꯡꯂꯦꯟꯅ, "ꯏ, ꯆꯥꯔꯣꯏ ꯀꯥꯏꯅ꯫" ꯃꯤꯀꯨꯞ ꯈꯔꯗꯤ ꯂꯟ ꯋꯥ ꯉꯥꯡꯗ꯭ꯔꯁꯨ ꯅꯣꯛꯐꯦꯠ ꯇꯧꯔꯒ ꯁꯤꯡꯖꯨꯗꯨ ꯃꯌꯥꯝ ꯍꯔꯥꯎ ꯍꯔꯥꯎ ꯆꯥꯃꯤꯟꯅꯔꯤ꯫ ꯂꯣꯏꯔꯗꯨꯅ ꯂꯥꯡꯂꯦꯟꯅ, "ꯗꯥ ꯄꯥꯔꯤ, ꯁꯤꯟꯊꯥ ꯍꯣꯏꯁꯦ ꯈꯔ ꯊꯤꯟꯕꯤꯔꯝꯃꯨꯗꯅ꯫" ꯄꯥꯔꯤꯅ, "ꯀꯩ ꯋꯥꯅꯣꯅꯦ? ꯉꯁꯤꯗꯤ ꯌꯨꯝꯗ ꯊꯤꯜꯂꯨꯔꯒꯦꯅ ꯂꯥꯛꯑꯕꯅꯤ꯫" ꯃꯇꯝ ꯊꯦꯡꯈꯤꯅꯤ ꯍꯥꯏꯗꯨꯅ ꯑꯅꯛꯄꯉꯩꯗꯨꯗꯤ ꯀꯨꯏꯅ ꯂꯩꯊꯗ꯭ꯔꯦ꯫ ꯂꯟ, ꯄꯥꯔꯤ, ꯗꯤꯄꯥ ꯁꯤꯟꯊꯥ ꯊꯤꯟꯕ ꯂꯥꯛꯏ꯫ ꯄꯥꯔꯤꯅ, "ꯏꯆꯜ ꯁꯤꯟꯊꯥ, ꯅꯪꯕꯨ ꯅꯨꯡꯉꯥꯏꯔꯤꯕꯣ?" ꯁꯤꯟꯊꯥꯅ, "ꯅꯨꯡꯉꯥꯏꯔꯤ꯫ ꯗꯥ ꯄꯥꯔꯤ ꯍꯣꯏꯗꯤ?" ꯄꯥꯔꯤꯅ, "ꯅꯨꯡꯉꯥꯏꯔꯤ꯫ ꯍꯣꯏꯗꯤ ꯈꯪꯗꯦ, ꯃꯁꯥꯗ ꯍꯪꯉꯨ꯫" ꯗꯤꯄꯥꯅ, "ꯀꯩꯅꯣ, ꯍꯣꯏꯗꯤ ꯈꯪꯗꯦ ꯍꯪꯉꯨꯕ?" ꯁꯤꯟꯊꯥ ꯃꯣꯃꯣꯟ ꯅꯣꯛꯂꯒ ꯍꯥꯏꯔꯛꯏ, "ꯗꯥ ꯂꯟ, ꯅꯨꯡꯉꯥꯏꯔꯤꯕꯣ?" ꯂꯟ, ꯁꯤꯟꯊꯥꯅ ꯑꯗꯨꯝꯅ ꯊꯥꯖꯗꯅ ꯃꯉꯣꯟꯗ ꯅꯨꯡꯉꯥꯏꯔꯤꯕ ꯍꯪꯉꯛꯄꯗꯨ ꯉꯥꯏꯍꯥꯛꯇꯤ ꯈꯟꯖꯥꯟꯅꯩ, ꯑꯗꯨꯒ ꯈꯨꯝꯃꯛꯏ ꯇꯞꯅ꯫ ꯃꯥ ꯋꯥꯗꯤ ꯃꯌꯥꯝ ꯉꯥꯡꯅꯤꯡꯉꯤ, ꯃꯌꯥꯝ ꯈꯨꯝꯅꯤꯡꯉꯤ, ꯑꯗꯨꯕꯨ ꯃꯥ ꯃꯈꯥ ꯇꯥꯅ ꯋꯥ ꯍꯥꯏꯕꯁꯨ ꯍꯥꯏꯔꯛꯇꯦ꯫ ꯎꯝ ꯍꯥꯏꯕꯗꯨꯅ ꯄꯥꯎꯈꯨꯝ ꯃꯈꯥ ꯄꯤꯈꯤꯗꯕꯒꯤ ꯋꯥꯗꯨ ꯂꯣꯏꯈꯤꯕꯗꯧꯅ ꯇꯨꯃꯤꯟꯅ ꯂꯩꯈ꯭ꯔꯦ꯫ ꯉꯥꯏꯍꯥꯛ ꯇꯨꯃꯤꯟꯅ ꯂꯩꯅꯔꯒ ꯂꯩ꯫ ꯗꯤꯄꯥꯅ ꯑꯃꯨꯛ ꯋꯥꯔꯤꯗꯨ ꯍꯧꯗꯣꯔꯛꯏ꯫ ꯗꯤꯄꯥꯅ, "ꯊꯦꯡꯗꯤ ꯊꯦꯡꯉꯦ, ꯀꯃꯥꯏꯅ ꯇꯧꯁꯦ ꯍꯥꯏꯅꯣ?" ꯁꯤꯟꯊꯥꯅ, "ꯀꯩꯕꯨꯅꯣ ꯍꯥꯏꯁꯦ?" ꯗꯤꯄꯥꯅ, "ꯍꯣ, ꯗꯥ ꯂꯟꯒ ꯅꯣꯏ ꯑꯅꯤꯁꯦ ꯑꯝꯇ ꯋꯥꯔꯤ ꯐꯖꯅ ꯁꯥꯟꯅꯍꯟꯒꯦ ꯇꯧꯕ꯫ ꯑꯃꯁꯦ ꯑꯍꯤꯡꯗ ꯃꯇꯣꯝꯇ ꯍꯧꯒꯠ ꯍꯧꯒꯠꯇꯅ ꯆꯠꯂꯤ꯫" ꯁꯤꯟꯊꯥꯅ, "ꯇꯥꯅꯤꯡꯗꯦꯀꯣ ꯅꯪ꯫ ꯀꯩꯒꯤꯅꯣ ꯑꯍꯤꯡꯗ ꯍꯧꯒꯠꯂꯒ ꯆꯠꯂꯤꯗꯤ?" ꯂꯟꯅ, "ꯗꯤꯄꯥ, ꯍꯥꯏꯔꯨꯔꯅꯨꯗ꯫ ꯃꯤ ꯉꯁꯥꯏ ꯋꯥꯔꯤ ꯃꯌꯥꯝ ꯁꯥꯈꯤꯕꯗꯨꯅ ꯑꯩꯒ ꯀꯩꯁꯨ ꯋꯥꯔꯤ ꯁꯥꯅꯤꯡꯉꯝꯃꯣꯏ꯫" ꯀꯗꯣꯝꯗꯒꯤ ꯍꯨꯝꯂꯛꯄ ꯅꯨꯡꯁꯤꯠꯅꯣ ꯈꯪꯗꯦ, ꯊꯣꯛ ꯍꯥꯏꯔꯨꯏ꯫ ꯄꯥꯔꯤꯅ, "ꯑꯦ, ꯀꯅꯥꯒ ꯋꯥꯔꯤ ꯁꯥꯟꯅꯈꯤꯒꯦ?" ꯂꯟꯅ, "ꯇꯨꯃꯤꯟꯅ ꯇꯣꯡꯉꯨ, ꯍꯪꯉꯨꯅꯨ꯫" ꯗꯤꯄꯥꯅ, "ꯀꯩꯅꯣ? ꯉꯁꯤ ꯀꯅꯥ ꯊꯦꯡꯅꯈꯤꯒꯦ?" ꯁꯤꯟꯊꯥ ꯇꯞꯅ ꯑꯃꯨꯛ ꯈꯨꯝꯃꯛꯏ, "ꯗꯥ ꯂꯩꯁꯦꯝꯕ꯫" ꯃꯈꯥ ꯇꯥꯅ ꯋꯥꯒ ꯍꯥꯏꯕ ꯅꯪꯗꯦ꯫ ꯂꯟꯅ, "ꯑꯣ, ꯂꯩꯁꯦꯝꯕ ꯀꯧꯕ꯭ꯔꯣ? ꯃꯥ ꯂꯩꯕꯒꯤ ꯑꯣꯏꯔꯦ ꯑꯩꯉꯣꯟꯗ ꯌꯥꯗ꯭ꯔꯤꯁꯦ꯫ ꯃꯁꯛ ꯌꯥꯝ ꯐꯖꯩ, ꯂꯦꯝꯃꯤ ꯌꯥꯝꯅ꯫" ꯁꯤꯟꯊꯥ ꯃꯃꯤꯠꯀ ꯂꯥꯎꯊꯣꯛꯑꯒ ꯂꯟꯗ ꯌꯦꯡꯉꯤ꯫ ꯃꯥ ꯋꯥ ꯉꯥꯡꯉꯛꯇꯦ, ꯋꯥꯈꯜ ꯈꯜꯂꯤ꯫ "ꯀꯩꯅꯣ ꯃꯥ ꯈꯜꯂꯤꯁꯤꯕꯣ? ꯉꯁꯤꯁꯤꯕꯨ ꯀꯩꯗꯧꯔ ꯆꯠꯂꯣ?" ꯗꯤꯄꯥꯅ, "ꯀꯩꯅꯣ? ꯃꯤ ꯑꯗꯨꯗꯤ ꯑꯩꯈꯣꯏ ꯁꯦꯅꯤꯌꯔꯅꯦ꯫ ꯅꯍꯥꯟꯋꯥꯏ ꯁ꯭ꯀꯨꯜ ꯄꯨꯜꯂꯛꯄꯒꯤꯅꯦ꯫ ꯂꯥꯟꯅ ꯑꯃꯨꯛ ꯈꯜ ꯂꯩꯔꯝꯃꯦ꯫" ꯂꯟꯅ, "ꯂꯥꯟꯅ ꯈꯟꯕꯒꯤ ꯋꯥ ꯅꯠꯇꯦꯗ꯫ ꯃꯤ ꯉꯁꯥꯏꯁꯨ ꯑꯌꯨꯛꯁꯨ ꯅꯣꯛꯐꯦ ꯅꯣꯛꯐꯦ ꯇꯧꯔꯒ ꯌꯥꯝ ꯌꯦꯡꯖꯔꯝꯕꯅꯦ꯫" ꯂꯟ ꯀꯩꯝꯇ ꯈꯟꯊꯗꯅ ꯋꯥꯗꯨ ꯑꯃꯨꯛ ꯍꯥꯏꯗꯣꯛꯈꯤ꯫ ꯄꯥꯔꯤ ꯗꯤꯄꯥ ꯉꯛꯅ ꯌꯦꯡꯉꯤ꯫ ꯁꯤꯟꯊꯥ ꯋꯥꯈꯜꯗ, "ꯀꯩꯅꯣ ꯅꯪꯅ ꯑꯌꯨꯛꯇꯒ ꯍꯥꯏꯁꯤꯅ? ꯀꯔꯤ ꯋꯥꯔꯤꯅꯣ ꯁꯤꯕꯣ? ꯀꯅꯥ ꯂꯥꯛꯀꯦ ꯍꯥꯏꯁꯤꯕꯣ?" ꯗꯤꯄꯥ ꯁꯤꯟꯊꯥꯅ ꯃꯣꯟꯗ꯭ꯔꯪ ꯑꯃꯗ ꯂꯩꯕꯗꯨꯗ ꯃꯀꯣꯛꯇ ꯁꯦꯠ ꯊꯥꯔꯒ, "ꯑꯣꯏ, ꯅꯔꯣꯜ ꯆꯨꯝꯃꯨ꯫ ꯑꯌꯨꯛꯇ ꯀꯅꯥꯒ ꯏꯔꯥꯡ ꯇꯧꯅꯒꯦ ꯅꯪ?" ꯁꯤꯟꯊꯥ ꯃꯃꯤꯠꯇꯨ ꯁꯣꯛꯑꯒ ꯑꯃꯨꯛ ꯌꯦꯡꯉꯤ, ꯑꯗꯨꯒ ꯍꯥꯏꯔꯛꯏ, "ꯀꯅꯥꯒ ꯏꯔꯥꯡ ꯇꯧꯅꯕꯒꯤ ꯋꯥꯔꯤꯅꯣ ꯍꯥꯏꯁꯦ?" ꯂꯟꯅ, "ꯅꯠꯇꯦ, ꯁꯨꯝ ꯊꯣꯛ ꯍꯥꯏꯖꯤꯟꯕ ꯋꯥꯅꯤ꯫ ꯑꯃꯨꯛ ꯈꯟꯅꯔꯛꯀꯅꯤ ꯅꯣꯏꯅꯤ꯫" ꯄꯥꯔꯤꯅ, "ꯌꯥꯝ ꯍꯥꯏꯖꯤꯟꯕ ꯍꯩꯕ ꯃꯤꯔꯣ ꯅꯪ? ꯁꯤꯟꯊꯥꯅ, "ꯀꯅꯥ ꯂꯥꯛꯀꯦ?" ꯂꯟꯅ, "ꯀꯅꯥꯝ ꯂꯥꯛꯇꯦ, ꯐꯥꯒꯤ ꯇꯧꯕꯅꯦ꯫ ꯈꯤꯇꯪ ꯉꯥꯏꯗ ꯆꯣꯞꯄꯝꯗꯧꯕ꯫" ꯁꯨꯝ ꯋꯥꯔꯤ ꯁꯥꯟꯅ ꯁꯥꯟꯅ ꯂꯥꯛꯄꯅ ꯈꯨꯝꯕꯝ ꯌꯧꯁꯤꯜꯂꯛꯏ꯫ ꯄꯥꯔꯤꯅ, "ꯁꯤꯟꯊꯥ, ꯉꯁꯤ ꯅꯕꯨꯡ ꯋꯥ ꯑꯝꯇ ꯍꯥꯏꯒꯦ꯫" ꯁꯤꯟꯊꯥꯅ, "ꯀꯩ ꯋꯥꯅꯣ ꯍꯥꯏꯌꯣ ꯗꯥ ꯄꯥꯔꯦ?" ꯄꯥꯔꯤꯅ, "ꯂꯟꯅ ꯅꯪ꯫" ꯋꯥꯗꯨ ꯃꯈꯥ ꯇꯥꯔꯛꯀꯅꯨ ꯍꯥꯏꯅ ꯂꯟ ꯏꯪꯒꯤꯠ ꯇꯧꯔꯛꯏ꯫ ꯄꯥꯔꯤ ꯋꯥ ꯃꯈꯥ ꯇꯥꯕ ꯉꯝꯗ ꯂꯩ꯫ ꯁꯤꯟꯊꯥꯅ, "ꯀꯩꯗꯧꯔꯒꯦ ꯗꯥ ꯄꯥꯔꯦ?" ꯂꯟꯅ, "ꯑꯩꯒ ꯅꯪꯒ ꯋꯥꯔꯤ ꯈꯔ ꯁꯥꯟꯅꯅꯤꯡꯉꯤ, ꯑꯗꯨꯒꯤꯅꯤ ꯃꯇꯥꯎꯅ ꯍꯥꯏꯁꯦ꯫" ꯄꯥꯔꯤ ꯃꯆꯤꯟꯗ ꯃꯨꯔꯨꯝ ꯃꯨꯔꯨꯝ ꯁꯣꯜꯂꯤ꯫ "ꯇꯧꯔꯣ ꯅꯪ ꯊꯣꯛꯄ, ꯑꯁꯤꯅ ꯃꯌꯨꯝ ꯌꯧꯔꯒ ꯊꯣꯛꯄ ꯑꯃ ꯇꯧꯔꯅꯤ꯫" ꯗꯤꯄꯥꯅ, "ꯑꯩ ꯀꯩ ꯍꯥꯏꯗꯣꯏꯅꯣ ꯈꯪꯗ꯭ꯔꯦ ꯁꯤ ꯌꯧꯔꯛꯑꯗꯤ꯫" ꯄꯥꯔꯤꯅ, "ꯑꯩꯁꯨꯅꯦ, ꯀꯣꯛ ꯌꯥꯝ ꯉꯥꯎꯔꯦ꯫" ꯂꯟꯅ, "ꯑꯗꯨꯗꯤ ꯑꯁ꯭ꯋꯥꯏꯗ ꯂꯩꯔꯝꯒꯦꯔꯣ, ꯅꯀꯣꯛꯇꯣ ꯉꯥꯎꯔꯗꯤ?" ꯄꯥꯔꯤꯅ, "ꯌꯨꯝꯗ ꯊꯥꯗꯕꯤꯔꯝꯃꯣ꯫" ꯂꯟꯅ, "ꯁꯤꯅꯤꯍꯦ ꯅꯪ꯫" ꯋꯥꯗꯨ ꯑꯃꯔꯣꯝꯗ ꯊꯩꯗꯣꯛꯅꯈ꯭ꯔꯦ꯫ ꯃꯌꯨꯝꯒꯤ ꯊꯣꯡꯒꯥꯜ ꯐꯥꯎ ꯊꯤꯜꯂꯝꯂꯒ ꯑꯃꯨꯛ ꯍꯜꯂꯛꯏ ꯂꯝꯕꯤꯗ꯫ ꯄꯥꯔꯤꯅ, "ꯀꯩꯅꯣꯕ ꯅꯪꯅ ꯋꯥ ꯊꯩꯗꯣꯛꯏꯗꯣ? ꯅꯇꯣꯝꯗ ꯁꯨꯝ ꯆꯥꯛꯑꯒ ꯂꯩꯒꯦ ꯍꯥꯏꯔꯣ?" "ꯃꯇꯥꯎ, ꯃꯥꯒꯤ ꯃꯑꯣꯡ ꯌꯦꯡꯉꯤꯅꯦ꯫" ꯋꯥꯗꯨ ꯈꯔ ꯑꯃꯨꯛ ꯂꯨꯊꯅ ꯍꯥꯏꯔꯛꯏ꯫ "ꯉꯁꯥꯏꯒꯤ ꯅꯨꯄꯥꯗꯣ ꯑꯌꯨꯛꯇ ꯂꯦꯞꯄꯒ ꯂꯩꯔꯝꯃꯦ꯫ ꯑꯩꯗꯤ ꯃꯣꯏ ꯂꯩꯀꯥꯏ ꯃꯤ ꯃꯥꯜꯂꯨꯔꯦ꯫ ꯑꯗꯨꯒꯗꯤ ꯀꯣꯂꯦꯖꯇ ꯑꯃꯨꯛ꯫" ꯅꯣꯛꯅꯤꯡꯗꯅ ꯃꯤꯅꯣꯛ ꯑꯃ ꯅꯣꯛꯏ꯫ ꯄꯥꯔꯤꯅ, "ꯑꯩꯗꯤ ꯎꯍꯧꯗꯦ꯫ ꯑꯗꯣ ꯅꯪꯅ ꯑꯌꯨꯛ ꯍꯥꯏꯁꯦ ꯉꯁꯥꯏ ꯃꯥꯡꯉꯨꯕꯗꯨꯔꯣ? ꯁꯣꯝꯗ ꯑꯣꯏꯔꯦ?" ꯂꯟ ꯑꯃꯨꯛ ꯌꯥꯝ ꯅꯣꯛꯅꯤꯡꯗꯅ ꯅꯣꯛꯏ꯫ ꯋꯥꯗꯤ ꯉꯥꯡꯗꯦ꯫ "ꯀꯩꯅꯣꯕ?" ꯄꯥꯔꯤꯅ, "ꯀꯣꯏꯅꯕ ꯃꯥꯟꯕ꯭ꯔꯣ ꯅꯨꯄꯥꯗꯨ ꯌꯦꯡꯕꯗ?" "ꯈꯪꯗꯦ꯫ ꯉꯁꯥꯏ ꯋꯥꯔꯤ ꯁꯥꯕꯗꯗꯤ ꯈꯔ ꯅꯣꯛꯄ ꯑꯣꯏ꯫" "ꯑꯩ ꯍꯪꯒꯦ ꯁꯅꯥ ꯏꯕꯦꯝꯃꯗ꯫ ꯅꯪꯅ ꯑꯩ ꯏꯁꯥꯅ ꯍꯥꯏꯖꯒꯦ ꯍꯥꯏꯕꯒꯤ ꯀꯩꯝ ꯇꯧꯗꯕꯅꯤ꯫ ꯁꯤ ꯌꯧꯔꯛꯑꯗꯤ ꯑꯩ ꯑꯃꯨꯛ ꯍꯧꯔꯒꯦ꯫ ꯌꯦꯡꯉꯣ, ꯅꯣꯏꯗꯥ ꯇꯧꯒꯦꯁꯦ꯫ ꯍꯥꯏꯔꯨꯈꯤꯅꯨꯀꯣ꯫ ꯑꯝꯇ ꯏꯪꯅ ꯂꯩꯀꯣ꯫ ꯑꯩ ꯋꯥꯈꯜ ꯌꯥꯝ ꯈꯜꯂꯤꯕꯅꯤꯀꯣ꯫" "ꯈꯜꯂꯨ ꯅꯪ꯫ ꯑꯃꯗꯨꯅ ꯅꯥꯔꯣꯜꯗꯒꯤ ꯑꯗꯨꯝ ꯁꯠꯆꯈ꯭ꯔꯖꯅꯤ꯫ ꯃꯗꯨꯒꯤ ꯀꯨꯝꯍꯩꯗꯣ ꯑꯩ ꯌꯦꯡꯖꯔꯣꯏꯀꯣ꯫ ꯀꯔꯤ ꯈꯨꯜꯗꯅꯣ ꯂꯣꯠꯆꯔꯨꯒꯦ꯫" ꯃꯊꯪꯒꯤ ꯅꯨꯃꯤꯠꯅꯤ꯫ ꯂꯟ ꯉꯟꯅ ꯍꯧꯒꯠꯄ ꯃꯇꯝꯗꯒꯤ ꯉꯁꯤꯅ ꯈꯔ ꯉꯟꯇꯥ ꯍꯧꯒꯠꯂꯤ꯫ ꯉꯁꯤꯗꯤ ꯄꯥꯔꯤ ꯃꯤꯀꯞ ꯊꯣꯛꯑꯦ꯫ ꯂꯟꯅ ꯆꯠꯇ꯭ꯔꯤꯉꯩꯗ ꯄꯥꯔꯤ ꯃꯃꯤꯠꯇꯨ ꯎꯏꯔꯤ ꯎꯏꯔꯤ ꯇꯧꯔꯒ, "ꯑꯁ, ꯀꯗꯥꯏꯗꯅꯣ?" ꯂꯟ ꯈꯣꯡꯎꯞ ꯇꯣꯡꯅ ꯇꯣꯡꯅ ꯍꯥꯏꯔꯛꯏ, ꯉꯁꯤꯗꯤ ꯃꯤ ꯈꯨꯠꯁꯪ ꯑꯃ ꯇꯧꯒꯦ꯫ ꯆꯍꯤ ꯑꯃ ꯍꯦꯟꯅ ꯁꯪꯕꯕꯨ ꯁꯪꯉꯦ ꯍꯥꯏꯕ ꯈꯪꯍꯟꯗꯕꯅꯤ꯫ ꯉꯁꯤꯗꯤ ꯂꯩꯀꯥꯏ ꯃꯤꯋꯥ ꯇꯥꯔꯇ ꯈꯪꯅꯤ꯫ ꯀꯩꯅꯣ, ꯅꯇꯣꯝ ꯆꯠꯄ ꯌꯥꯔꯣꯏ꯫ ꯑꯩꯁꯨ ꯂꯥꯛꯀꯦ, ꯉꯥꯏꯍꯥꯛ ꯉꯥꯏꯌꯣ꯫ ꯅꯪ ꯉꯥꯏꯕ ꯌꯥꯗ꯭ꯔꯤꯃꯤ꯫ ꯀꯨꯏꯔꯣꯏꯃꯦ꯫ ꯇꯨꯝꯍꯧꯈꯣ ꯉꯥꯏꯍꯥꯛ꯫ ꯅꯇꯥꯎꯁꯦ ꯉꯁꯤꯗꯤ ꯂꯥꯏꯕꯛ ꯆꯥꯡ ꯑꯝꯇ ꯌꯦꯡꯂꯨꯈꯤꯒꯦ꯫ ꯋꯥꯍꯩꯗꯨ ꯍꯥꯏꯔꯝꯃꯒ ꯂꯟꯊꯣꯛꯈ꯭ꯔꯦ꯫ ꯄꯥꯔꯤ ꯃꯀꯣꯛ ꯄꯥꯏꯔꯒ ꯃꯆꯤꯟꯗ ꯁꯣꯜꯂꯤ꯫ ꯃꯁꯤꯅꯦ, ꯄꯨꯔꯥ ꯉꯥꯎꯔꯦ ꯑꯩꯗꯤꯕ꯫ ꯃꯣꯟꯗ ꯃꯃꯥꯏꯗꯨ ꯎꯞꯁꯤꯜꯂꯒ ꯂꯩ꯫ ꯋꯥꯈꯜ ꯑꯃ ꯈꯜꯂꯛꯏ꯫ ꯑꯣ, ꯁꯤꯗꯤ ꯌꯥꯔꯔꯣꯏ꯫ ꯄꯥꯎ ꯑꯃ ꯍꯥꯟꯅ ꯄꯤꯍꯧꯕꯅ ꯐꯅꯤ꯫ ꯐꯣꯟ ꯇꯧꯏ ꯗꯤꯄꯥꯗ꯫ ꯗꯤꯄꯥ ꯐꯣꯟꯗꯨ ꯄꯥꯏꯈꯠꯂꯛꯏ꯫ ꯀꯩꯅꯣ, ꯌꯥꯝ ꯉꯟꯅ ꯐꯣꯟ ꯇꯧꯔꯛꯏꯁꯤꯅ? ꯋꯥ ꯍꯥꯏꯒꯦ, ꯐꯖꯅ ꯇꯥꯎ꯫ ꯍꯥꯏꯔꯛꯑꯣ, ꯇꯥꯔꯒꯦ꯫ ꯑꯗꯨꯒ ꯉꯥꯏꯍꯥꯛꯇ ꯇꯨꯝꯈꯤꯒꯦꯕ꯫ ꯍꯩ, ꯇꯨꯝꯕꯗ ꯍꯥꯏ꯫ ꯑꯩꯅ ꯍꯥꯏꯁꯦ ꯐꯖꯅ ꯇꯥꯎ꯫ ꯄꯥꯔꯤ ꯗꯤꯄꯥꯗ ꯋꯥꯔꯤ ꯈꯔ ꯍꯥꯏꯔꯝꯃꯤ, ꯑꯗꯨꯒ ꯐꯣꯟꯗꯨ ꯊꯝꯈ꯭ꯔꯦ꯫ ꯁꯣꯝꯗ ꯅꯨꯡꯇꯤꯒꯤ ꯂꯥꯛꯄ ꯅꯨꯄꯥꯗꯨ ꯉꯁꯤꯗꯤ ꯉꯟꯇꯥꯅ ꯂꯥꯛꯄꯅꯤ꯫ ꯅꯍꯥꯟꯈꯩ ꯊꯣꯛꯂꯛꯄ ꯃꯇꯝꯗꯨ ꯌꯧꯒꯗꯕ ꯃꯤꯅꯤꯠ 30ꯃꯨꯛ ꯋꯥꯠꯂꯤ꯫ ꯂꯟꯅ, "ꯑꯁ, ꯁꯤꯗꯤ ꯑꯩꯗꯤ ꯀꯩꯗꯧꯔꯒ ꯂꯩꯅꯤ ꯇꯧꯔꯤꯁꯤꯗꯤ? ꯍꯣꯇꯦꯜꯁꯨ ꯍꯥꯡꯗꯦ ꯇꯧꯔꯤꯕ꯫" ꯁꯨꯝ ꯀꯣꯏꯌꯦꯡ ꯌꯦꯡꯉꯤ꯫ ꯉꯛꯅ ꯑꯃꯨꯛ ꯌꯦꯡꯉꯤ ꯎꯔꯤꯕ ꯁꯛꯇꯝ ꯑꯗꯨꯗ, ꯑꯗꯨꯒ ꯈꯨꯗꯥꯡ ꯊꯥꯡꯒꯠꯇꯨꯅ ꯄꯨꯡ ꯌꯦꯡꯉꯤ꯫ ꯃꯇꯝꯁꯦ ꯈꯔ ꯋꯥꯠꯂꯤ꯫ ꯑꯗꯨꯒ ꯀꯩꯅꯣ ꯉꯟꯇꯥꯅ ꯊꯣꯛꯂꯛꯏꯁꯤꯅ? ꯁꯤꯟꯊꯥ ꯃꯥꯏꯊꯣꯡꯗꯨ ꯃꯣꯃꯣꯟ ꯃꯣꯃꯣꯟ ꯅꯣꯛꯂꯒ ꯊꯣꯛꯂꯛꯏ꯫ ꯏꯁꯤꯡꯗꯨ ꯐꯠ ꯁꯣꯛꯂꯒ ꯑꯃꯨꯛ ꯆꯪꯈꯤ꯫ ꯂꯟ ꯃꯀꯣꯛꯇ ꯈꯣꯠꯂꯒ, "ꯑꯁ, ꯉꯁꯤꯒꯤ ꯐꯣꯇꯣ ꯀꯥꯞꯍꯧꯗ꯭ꯔꯦ꯫ ꯉꯥꯏꯍꯥꯛ ꯉꯥꯏꯈꯤꯒꯦ, ꯊꯣꯛꯂꯛꯄ꯭ꯔꯥ ꯑꯝꯇ ꯌꯦꯡꯈꯤꯒꯦ꯫" ꯇꯟꯖꯥ ꯑꯗꯨꯗ ꯂꯟꯒꯤ ꯐꯣꯟ ꯂꯥꯛꯏ꯫ ꯂꯥꯛꯂꯤꯕ ꯇꯣꯟ ꯑꯗꯨ ꯇꯣꯉꯥꯟꯕꯅꯤ꯫ ꯂꯟ ꯄꯣꯀꯦꯠꯇꯒꯤ ꯐꯣꯟꯗꯨ ꯂꯧꯊꯣꯛꯇꯦ꯫ ꯉꯥꯏꯍꯥꯛ ꯇꯔꯪ ꯆꯠꯅ ꯂꯩ꯫ ꯑꯃꯨꯛꯀꯁꯨ ꯂꯥꯛꯏ꯫ ꯍꯟꯗꯛꯇꯤ ꯃꯥ ꯐꯣꯟ ꯑꯗꯨ ꯂꯧꯊꯣꯛꯇꯨꯅ ꯌꯦꯡꯉꯤ꯫ ꯊꯃꯣꯏꯒꯤ ꯃꯕꯦꯝꯃ ꯍꯥꯏꯅ ꯁꯦꯚ ꯇꯧꯏ꯫ ꯊꯥꯖꯗꯅ ꯇꯧꯔꯛꯂꯤꯕ ꯀꯣꯜꯗꯨ ꯁꯠ ꯄꯥꯏꯈꯠꯂꯤ꯫ ꯅꯨꯡꯁꯤꯕ ꯈꯣꯟꯖꯦꯜꯗ ꯀꯧꯔꯛꯏ ꯇꯞꯅ, "ꯗꯥ꯫" ꯂꯟꯅ, "ꯊꯃꯣꯏ꯫" ꯃꯥ ꯀꯧꯕ ꯉꯝꯗ꯭ꯔꯦ꯫ ꯇꯨꯃꯤꯟꯅ ꯑꯃꯨꯛ ꯂꯩ꯫ ꯁꯤꯟꯊꯥ ꯇꯞꯅ, "ꯗꯥ ꯂꯟ, ꯌꯨꯝꯗ ꯍꯜꯂꯣ꯫" "ꯍꯜꯂꯒꯦ꯫ ꯑꯩ ꯂꯩꯌꯦꯗꯤ ꯀꯃꯥꯏꯅ ꯈꯪꯉꯤꯅꯣ?" ꯁꯤꯟꯊꯥ ꯃꯥꯏꯊꯣꯡꯗ ꯃꯃꯣꯟ ꯅꯣꯛꯏ, ꯑꯗꯨꯒ ꯇꯞꯅ ꯑꯗꯨꯃꯛ ꯈꯨꯝꯃꯛꯏ, "ꯅꯨꯡꯇꯤꯒꯤ ꯂꯥꯛꯄ ꯑꯩ ꯑꯗꯨꯝ ꯈꯪꯉꯤ꯫" ꯂꯟ ꯃꯌꯥ ꯀꯥꯔꯒ ꯉꯛꯅ, "ꯍꯥ?" ꯁꯤꯟꯊꯥ ꯏꯀꯥꯏꯅ, "ꯑꯩꯁꯨ ꯗꯥ ꯂꯟꯕꯨ ꯅꯨꯡꯁꯤ꯫ ꯊꯝꯃꯒꯦ꯫" ꯐꯣꯟ ꯁꯠ ꯀꯛꯏ꯫ ꯂꯟ ꯐꯣꯟꯗꯨꯗ ꯌꯦꯡꯂꯒ ꯃꯥꯁꯨ ꯃꯃꯣꯟ ꯅꯣꯛꯅ, "ꯌꯥꯍꯣ, ꯑꯩꯒꯤ ꯊꯃꯣꯏꯒꯤ ꯃꯕꯦꯝꯃ꯫" ꯍꯔꯥꯎꯅ ꯒꯥꯔꯤ ꯊꯧꯔꯒ ꯂꯥꯛꯏ꯫ ꯃꯌꯨꯝ ꯌꯧꯔꯛꯇꯨꯅ ꯍꯔꯥꯎ ꯍꯔꯥꯎꯅ ꯃꯥꯒꯤ ꯀꯥꯗ ꯆꯦꯟꯁꯤꯜꯂꯛꯏ꯫ ꯄꯥꯔꯤꯗꯤ ꯇꯨꯝꯕ ꯍꯧꯒꯠꯂꯝꯗ꯭ꯔꯤ꯫ ꯂꯟ ꯄꯥꯔꯤꯅ ꯇꯨꯝꯂꯤꯕ ꯐꯃꯨꯡꯗꯨꯗ ꯆꯣꯡꯈꯠꯂꯒ ꯕ꯭ꯂꯥꯡꯀꯦꯠꯇꯨꯒ ꯄꯨꯟꯅ ꯄꯥꯔꯤꯕꯨ ꯀꯣꯟꯁꯤꯜꯂꯤ꯫ ꯂꯟꯅ, "ꯃꯗꯥꯎ! ꯃꯗꯥꯎ! ꯃꯗꯥꯎ!" ꯄꯥꯔꯤꯅ, "ꯑꯁ! ꯁꯣꯔ ꯐꯨꯜꯂꯦ! ꯁꯤꯔꯦ ꯀꯩꯅꯣ!" ꯈꯪꯂꯥꯎ ꯂꯥꯎꯔꯛꯏ꯫ ꯂꯟꯅ, "ꯁꯣꯔꯤ, ꯁꯣꯔꯤ, ꯁꯣꯔꯤ ꯃꯗꯥꯎ!" ꯄꯥꯔꯤꯅ, "ꯀꯩꯅꯣ? ꯁꯤꯔꯝꯃꯣꯏꯗ꯭ꯔꯕ ꯑꯩꯕꯣ?" ꯁꯣꯔꯒ ꯊꯕꯦꯠ ꯊꯕꯦꯠ ꯍꯣꯜꯂꯤ꯫ ꯂꯟ ꯍꯧꯒꯠꯂꯒ ꯃꯥꯏꯊꯣꯡ ꯃꯀꯥ ꯂꯥꯝꯅ ꯅꯣꯛꯂꯒ, "ꯃꯗꯥꯎ, ꯑꯩꯅ ꯑꯩꯒꯤ ꯅꯨꯡꯁꯤꯕ ꯈꯪꯕꯤꯗ꯭ꯔꯦ ꯈꯜꯂꯨꯕ ꯑꯩꯒꯤ ꯋꯥꯈꯜ ꯂꯥꯜꯂꯝꯃꯤ꯫ ꯑꯩꯒꯤ ꯊꯃꯣꯏꯒꯤ ꯃꯕꯦꯝꯃꯅ ꯃꯥꯒꯤ ꯊꯃꯣꯏꯗ ꯑꯩꯕꯨ ꯅꯨꯡꯁꯤ ꯍꯥꯏꯕ ꯑꯩ ꯈꯪꯂꯦ꯫" ꯄꯥꯔꯤ ꯃꯃꯣꯟ ꯅꯣꯛꯂꯒ, "ꯑꯗꯨꯗꯤ ꯉꯁꯤ ꯌꯦꯟꯖꯥꯡ ꯑꯍꯥꯎꯕ ꯑꯃ ꯆꯥꯕ ꯇꯥꯔꯦꯅꯦ?" ꯂꯟꯅ, "ꯍꯣꯏ꯫" ꯃꯇꯝ ꯈꯔ ꯍꯧꯈ꯭ꯔꯦ꯫ ꯂꯟ ꯄꯥꯔꯤꯒ ꯄꯨꯟꯅ ꯃꯥꯁꯇꯔ ꯇꯧꯃꯤꯟꯅꯔꯦ MUꯗ꯫ ꯆꯥꯡ ꯅꯥꯏꯅ ꯑꯗꯨꯃꯛ ꯆꯠꯂꯤ꯫ ꯂꯩꯁꯦꯝꯕ ꯅꯣꯡꯃ ꯅꯣꯡꯃꯒꯤ ꯁꯤꯟꯊꯥꯕꯨ ꯁꯪꯕ ꯍꯦꯟꯖꯤꯜꯂꯛꯏ꯫ ꯂꯩꯁꯦꯝꯕ ꯃꯌꯨꯝ ꯍꯦꯛ ꯌꯧꯔꯛꯄꯒ ꯃꯃꯥ ꯀꯧꯏ꯫ ꯂꯩꯁꯦꯝꯕꯅ, "ꯏꯃꯥ! ꯍꯣꯏ ꯏꯃꯥꯎ! ꯇꯥꯔꯣꯏꯗꯕꯅꯤ, ꯀꯗꯥꯏ ꯂꯩꯈꯤꯅꯣꯕ?" ꯃꯤ ꯑꯃꯅ, "ꯀꯩꯗꯧꯔꯦ ꯍꯥꯏꯕꯅꯣ ꯄꯪꯀꯧ ꯀꯧꯔꯤꯗꯨꯕꯣ?" "ꯍꯣ, ꯑꯩ ꯂꯨꯍꯣꯡꯉꯒꯦ ꯍꯥꯏꯕ꯫" "ꯐꯔꯦꯗ ꯑꯗꯨꯗꯤ, ꯑꯩꯈꯣꯏꯅ ꯍꯥꯏꯕ ꯅꯨꯄꯤꯗꯣ ꯍꯥꯏꯅꯔꯨꯔꯒꯦ ꯑꯗꯨꯗꯤ꯫" "ꯑꯦ, ꯅꯠꯇꯦꯀꯣ, ꯀꯥꯔꯟ ꯇꯧꯔꯛꯀꯅꯨ꯫" "ꯑꯗꯨꯗꯤ ꯀꯅꯥꯅꯣ ꯍꯥꯏꯔꯣ꯫ ꯅꯁꯥ ꯅꯁꯥ ꯌꯥꯅꯔꯁꯨ ꯆꯦꯟꯕ ꯆꯣꯡꯕ ꯇꯧꯕꯗꯤ ꯌꯥꯗꯦ꯫ ꯏꯃꯥ ꯍꯣꯏꯅ ꯍꯥꯏꯕ ꯆꯠꯀꯗꯕ꯫" "ꯍꯣꯏ, ꯑꯗꯨꯒꯤꯅꯤ ꯅꯣꯏꯗ ꯍꯥꯏꯁꯦ꯫ ꯆꯦꯟꯕꯗꯨ ꯌꯥꯔꯗꯤ ꯅꯣꯏꯗ ꯍꯥꯏꯔꯔꯣꯏꯅ꯫ ꯑꯩ ꯑꯗꯨꯝ ꯆꯦꯜꯂꯛꯑꯅꯤꯅ ꯍꯥꯟꯅ꯫" "ꯉꯥꯏꯈꯣ, ꯅꯨꯄꯤꯗꯨ ꯀꯅꯥꯅꯣꯅꯦ?" ꯂꯩꯁꯦꯝꯕ ꯏꯀꯥꯏꯅ ꯅꯣꯛꯏ, ꯑꯗꯨꯒ ꯍꯥꯏꯔꯛꯏ, "ꯈꯥꯏꯗꯤꯝꯒꯤ ꯃꯥꯃ ꯏꯕꯣꯍꯜꯗꯣ, ꯃꯥꯒꯤ ꯃꯆꯥꯅꯨꯄꯤꯗꯨꯅꯤ꯫" "ꯑꯦ, ꯇꯥꯗ ꯏꯕꯣꯍꯜꯒꯤ ꯃꯆꯥꯅꯨꯄꯤ? ꯑꯗꯨꯗꯤ ꯃꯁꯛ ꯐꯖꯔꯝꯅꯤꯕꯣ꯫ ꯏꯅꯝꯃ ꯂꯩꯃꯗꯣ ꯃꯁꯛ ꯐꯖꯕꯅꯤ꯫" "ꯐꯖꯩꯌꯦꯕ, ꯑꯝꯇ ꯍꯥꯏꯅꯕ ꯆꯠꯂꯣꯕꯀꯣ꯫" ꯃꯃꯥꯗ ꯑꯣꯟꯁꯤꯟꯗꯨꯅ ꯍꯟꯖꯤꯟ ꯍꯟꯖꯤꯟ ꯍꯥꯏꯔꯤ꯫ ꯇꯣꯟꯅ, "ꯄꯥꯈꯪꯁꯦ ꯂꯤꯗ ꯂꯤꯁꯜꯂꯛꯑꯗꯤ ꯏꯀꯥꯏꯕ ꯌꯥꯝ ꯈꯪꯗꯦ ꯍꯥꯏꯕꯁꯦ ꯌꯥꯝ ꯆꯨꯝꯗꯧꯔꯦꯕꯣ ꯇꯥꯃꯣ꯫" ꯂꯩꯁꯦꯝꯕꯅ, "ꯅꯪ ꯀꯜꯂꯛꯏꯔꯣ ꯄꯤꯛꯇ꯭ꯔꯣ?" ꯇꯣꯟꯅ, "ꯄꯤꯛꯆꯔꯁꯨ ꯆꯝꯄ꯭ꯔꯥꯅꯤꯗ, ꯈꯪꯖꯜꯂꯣ꯫ ꯑꯗꯣ ꯑꯩꯗꯤ ꯇꯥꯃꯣꯗꯧꯅ ꯂꯦꯅ ꯁꯨꯡꯂꯩ ꯂꯩꯔꯣꯏꯀꯣ꯫ BA ꯍꯦꯛ ꯂꯣꯏꯕꯒ ꯆꯦꯟꯈ꯭ꯔꯗꯧꯅꯤ꯫ ꯍꯥꯏꯕꯒ ꯇꯜꯂꯤ ꯌꯥꯝ꯫" ꯃꯤ ꯑꯃꯅ, "ꯃꯁꯤ ꯌꯦꯡꯉꯨꯅꯦꯍꯦ, ꯃꯕꯨꯡ ꯂꯩꯒꯁꯦ ꯑꯝꯇ ꯈꯪꯗ꯭ꯔꯦ꯫ ꯏꯀꯥꯏꯕꯒ ꯑꯝꯇ ꯈꯪꯗ꯭ꯔꯕꯣ?" ꯂꯩꯁꯦꯝꯕ ꯃꯆꯤꯟ ꯈꯨꯝꯃꯒ ꯅꯣꯛꯏ꯫ ꯇꯣꯟꯅ, "ꯏꯀꯥꯏ ꯈꯪꯕ ꯏꯃꯥꯅ ꯄꯣꯛꯄꯤꯗꯅ ꯑꯃꯠꯇ ꯈꯪꯖꯗ꯭ꯔꯦ, ꯇꯥꯃꯣꯗꯒꯤ ꯍꯧꯔꯒ, ꯅꯠꯇ꯭ꯔꯣ ꯇꯥꯃꯣ?" ꯂꯩꯁꯦꯝꯕꯗ ꯑꯣꯟꯁꯤꯜꯂꯒ ꯅꯣꯛꯁꯤꯜꯂꯤ꯫ ꯂꯩꯁꯦꯝꯕꯅ, "ꯆꯨꯝꯃꯤꯍꯦ ꯑꯗꯨꯃꯗꯤ꯫" ꯇꯣꯟꯅ, "ꯋꯥꯊꯤꯗꯤ꯫ ꯅꯠꯇꯦ ꯇꯥꯃꯣ, ꯆꯦ ꯁꯤꯟꯊꯥꯗꯣ ꯅꯨꯡꯁꯤꯅꯕ ꯂꯩꯔꯝꯒꯅꯤꯀꯣ?" ꯂꯩꯁꯦꯝꯕ ꯇꯣꯟ ꯃꯅꯥꯛꯇ ꯆꯪꯁꯤꯜꯂꯒ ꯃꯀꯣꯛꯇ ꯀꯥꯛꯁꯤ ꯍꯥꯠꯂꯤ꯫ "ꯑꯩꯅ ꯅꯨꯡꯁꯤꯔꯛꯏꯁꯦ ꯉꯁꯤ ꯉꯔꯥꯡ ꯅꯠꯇꯦ꯫ ꯑꯗꯨꯅꯅꯦ ꯂꯨꯍꯣꯡꯍꯧꯔꯒꯦ ꯈꯜꯂꯒ ꯍꯥꯏꯔꯛꯏꯁꯦ꯫" "ꯑꯦ, ꯃꯤ ꯅꯨꯡꯁꯤꯅꯕ ꯂꯩꯔꯝꯅꯤꯀꯣ?" ꯂꯩꯁꯦꯝꯕꯅ, "ꯌꯥꯝ ꯈꯪꯕꯤꯔꯦ ꯅꯪ꯫ ꯏꯃꯥ, ꯍꯌꯦꯡ ꯆꯠꯂꯨꯀꯣ ꯍꯥꯏꯅꯕ꯫" ꯃꯤ ꯑꯃꯅ, "ꯍꯩꯠ, ꯅꯪꯅꯤ꯫ ꯅꯄꯥꯒ ꯋꯥꯔꯤ ꯐꯖꯅ ꯈꯟꯅꯈꯤꯒꯦ꯫" ꯂꯩꯁꯦꯝꯕꯅ, "ꯈꯪꯗꯦ, ꯈꯪꯗꯦ꯫ ꯑꯩꯗꯤꯅꯦ, ꯍꯥꯏꯅꯕ ꯁꯠ ꯁꯠ ꯆꯠꯂꯣ ꯍꯥꯏꯖꯔꯤꯁꯤꯅꯤ꯫" ꯉꯥꯡꯅ ꯉꯥꯡꯅ ꯂꯩꯁꯦꯝꯕ ꯃꯥꯒꯤ ꯀꯥꯗ ꯆꯪꯈ꯭ꯔꯦ꯫